ꯅꯠꯇꯦꯗ ꯑꯩꯈꯣꯏꯅꯤꯁꯦ ꯀꯣꯏꯅꯔꯦ ꯍꯥꯏꯅꯔꯤꯕ ꯑꯗꯨ ꯑꯣꯏꯔꯦ ꯍꯥꯏꯅꯤꯡꯒꯦ ꯍꯥꯏꯅꯖꯁꯅꯨ ꯀꯩꯅꯣ ꯑꯩꯈꯣꯏꯅ ꯀꯣꯏꯅꯗ꯭ꯔꯒ ꯂꯣꯏꯔꯦ ꯑꯦ ꯅꯪ ꯈꯜꯂꯤꯁꯦ ꯀꯩꯅꯣ ꯍꯥ ꯀꯩꯅꯣ ꯁꯦꯡꯅ ꯑꯝꯇ ꯍꯥꯏꯔꯛꯑꯣꯕ 이반이세 ꯂꯨꯍꯣꯡꯉꯣꯏꯗ꯭ꯔꯥ ꯑꯝꯇ ꯍꯥꯏꯌꯣꯕ ꯑꯁ ꯃꯗꯨꯕꯨ ꯍꯥꯏ ꯉꯝꯃꯗꯤ ꯑꯩꯗꯤ ꯂꯥꯏ ꯇꯥꯔꯦꯅꯦ ꯑꯩꯗꯤ ꯅꯪꯅ ꯁꯨꯃꯥꯏꯅ ꯌꯨ ꯉꯥꯎꯔ ꯂꯩꯕꯁꯦ ꯑꯩꯗꯤ ꯌꯦꯡꯕ ꯌꯥꯝ ꯅꯨꯡꯉꯥꯏꯕꯣ ꯅꯨꯄꯥ ꯌꯥꯝ ꯃꯥꯜꯂꯦ ꯀꯔꯤ ꯊꯣꯛꯑꯦꯅ ꯇꯧꯖ ꯁꯥꯔꯤꯅꯣ ꯀꯩꯗꯧꯔꯒꯦ ꯕꯥꯕꯣ ꯋꯥꯁꯦ ꯑꯃꯨꯛ ꯍꯥꯏꯕꯗꯅ ꯁꯤꯗ꯭ꯔꯤ ꯐꯥꯎꯕ ꯀꯥꯎꯔꯣꯏꯗꯕ ꯂꯥꯏꯕ LICN ꯆꯣꯡꯂꯝ ꯆꯥꯗꯕ ꯐ꯭ꯔꯦꯟ ꯁꯥꯔꯀꯜ ꯈꯔꯒ ꯄꯨꯜꯂꯨꯗꯅ ꯇꯧꯔꯤꯅꯤꯗ 이반이ꯒꯤ ꯃꯇꯥꯡꯗꯨꯃ ꯑꯩꯅ ꯊꯕꯛꯀ ꯇꯧꯔꯒ ꯁꯦꯜꯒ ꯊꯣꯛꯄ ꯃꯇꯝꯗꯨꯗ ꯈꯟꯅ ꯇꯥꯔꯦꯗꯅ ꯑꯦ ꯅꯪꯒꯤ ꯋꯥꯁꯤꯗꯤ 이반이ꯒꯤ ꯀꯩꯝꯇ ꯌꯥꯎꯗꯕꯩ ꯋꯥꯅꯤꯅꯦ ꯑꯁ ꯅꯪꯅ ꯑꯩꯉꯣꯟꯗ ꯆꯣꯞꯄꯁꯤ ꯐꯖꯅ ꯆꯣꯞꯄꯤꯍꯦ ꯆꯣꯞꯇ꯭ꯔꯗꯤ ꯊꯃꯣꯏꯅ ꯍꯥꯏꯔꯤ ꯑꯩꯁꯤ ꯅꯪꯒꯤꯅꯤ ꯄꯨꯛꯅꯤꯡꯅ ꯍꯪꯂꯤ ꯅꯪꯁꯤ ꯑꯩꯒꯤ ꯀꯅꯥꯅꯣ ꯉꯥꯎꯔꯦ ꯑꯩꯁꯨ ꯅꯪꯒꯤ ꯃꯪꯂꯥꯟꯗ ꯑꯩꯒꯤ ꯄꯨꯛꯅꯤꯡ ꯑꯩꯒꯤ ꯋꯥꯈꯜ ꯂꯩꯇꯥꯗꯔꯦ ꯈꯣꯏꯔꯥꯡꯍꯜꯂꯦ ꯄꯨꯛꯅꯤꯡ ꯅꯪꯒꯤ ꯅꯑꯣꯡꯅ ꯅꯇꯧꯅ 타두네 그러네 이런 거 타두네 ꯌꯥꯝ ꯆꯤꯛꯅ ꯋꯥꯔꯤ ꯃꯇꯪ ꯁꯨꯝ ꯁꯥꯟꯅꯅꯤꯡꯕ ꯌꯥꯔꯅꯤ ꯌꯥꯝ ꯊꯨꯅ ꯂꯦꯡꯕꯤꯈ꯭ꯔꯣ ꯀꯔꯤꯕ ꯍꯦ ꯀꯩꯅꯣ ꯉꯥꯏꯈꯣ ꯍꯦ